ꯑꯩꯈꯣꯏꯒꯤ ꯕ꯭ꯂꯣꯛ ꯁꯦꯝꯗꯣꯔꯤꯁꯦ꯫ ꯑꯁꯤꯁꯦ ꯃꯨꯛꯇꯣꯛꯁꯦ ꯑꯩꯅ ꯇ꯭ꯋꯤꯁ ꯁ꯭ꯇꯥꯏꯜꯗ ꯑꯩꯅ ꯀꯩꯅꯣ ꯇꯧꯗꯣꯏꯅꯤ, ꯑꯩꯈꯣꯏ ꯊꯨꯝ ꯃꯣꯔꯣꯛ ꯃꯦꯠꯇꯣꯏꯅꯤ꯫ ꯑꯩꯈꯣꯏꯒꯤ ꯕꯦꯡꯒꯣꯂꯤꯁꯤꯡꯅ ꯀꯃꯥꯏꯅ ꯇꯧꯔꯤ, ꯀꯃꯥꯏꯅ ꯊꯨꯝ ꯃꯣꯔꯣꯛ ꯃꯦꯠꯂꯤ, ꯑꯗꯩ ꯑꯃꯈꯛ ꯁ꯭ꯇꯥꯏꯜꯅ ꯑꯩꯈꯣꯏꯒꯤ ꯇ꯭ꯔꯥꯏꯕꯦꯜꯁꯤꯡꯅ, ꯑꯇꯣꯞꯄ ꯍꯥꯎꯁꯤꯡ ꯀꯩꯀꯔꯥꯛꯅ, ꯆꯥꯛꯃꯥꯈꯣꯏ ꯀꯩꯀꯔꯥꯛꯅ ꯀꯃꯥꯏꯅ ꯍꯩꯁꯦ ꯊꯨꯝ ꯃꯣꯔꯣꯛ ꯃꯦꯠꯂꯒ ꯆꯥꯏ, ꯁ꯭ꯇꯥꯏꯜ ꯑꯅꯤꯗ ꯉꯁꯤ ꯃꯌꯥꯝ꯫ ꯁꯤꯜꯂꯦ, ꯁꯤꯜꯂꯦ꯫ ꯑꯁꯤꯗ ꯃꯨꯛꯇꯣꯛ ꯂꯩꯔꯦ꯫ ꯃꯨꯛꯇꯣꯛꯁꯦ ꯑꯩꯅ ꯆꯥꯅꯤ ꯆꯥꯅꯤ ꯍꯥꯟꯅ ꯂꯩꯅ ꯊꯝꯃꯒ ꯁꯤ ꯈꯨꯃꯤꯠ ꯀꯥꯔꯦ ꯃꯊꯛꯇ꯫ ꯑꯗꯩ ꯑꯁꯤꯁꯦ ꯑꯩꯅ ꯁꯤꯗꯤ ꯁ꯭ꯇꯥꯏꯜ ꯑꯅꯤꯗ ꯑꯩꯈꯣꯏꯒꯤ ꯃꯌꯥꯡꯅ ꯚꯣꯔꯇꯥ ꯍꯥꯏꯔꯦ, ꯑꯩꯈꯣꯏꯅ ꯎ ꯃꯣꯔꯣꯛ ꯆꯥꯅꯕ ꯍꯥꯏꯔꯦꯅ ꯃꯩꯇꯩꯅ ꯇꯧꯗꯣꯏꯅꯤ꯫ ꯁꯣ ꯑꯁꯤꯅ ꯕꯦꯡꯒꯣꯂꯤ ꯁ꯭ꯇꯥꯏꯜꯗ ꯇꯧꯅꯤ, ꯑꯁꯤꯅ ꯍꯥꯎꯒꯤ ꯁ꯭ꯇꯥꯏꯜꯗ ꯇꯧꯅꯤ ꯍꯥꯏꯕ꯫ ꯍꯧꯖꯤꯛ ꯆꯥꯃꯁꯁꯤ ꯃꯇꯨꯡꯗꯅꯦ ꯑꯩꯅ ꯑꯁꯨꯃꯥꯏꯅ ꯂꯧꯔꯤꯁꯦ꯫ ꯑꯁꯤ ꯑꯩꯈꯣꯏꯒꯤ ꯃꯣꯏꯅ ꯁꯤꯗꯣꯜ ꯍꯥꯏꯅ ꯍꯥꯏ꯫ ꯑꯁꯤꯁꯦ ꯑꯩ ꯃꯩꯗ ꯉꯍꯥꯛ ꯂꯧꯗꯣꯏꯅꯤ ꯍꯥꯏꯕ꯫ ꯁꯣ ꯑꯁꯤꯁꯦ ꯁꯨꯃꯥꯏꯅ ꯑꯩꯈꯣꯏꯒꯤ ꯄꯦꯁ꯭ꯠꯅꯤ, ꯑꯩꯈꯣꯏꯒꯤ ꯈꯥꯖꯤꯡ ꯃꯆꯥꯗꯣ ꯑꯗꯨꯗꯣ ꯄꯦꯁ꯭ꯠ ꯇꯧꯕ꯫ ꯁꯣ ꯑꯁꯤꯁꯦ ꯑꯩ ꯂꯧꯒꯅꯤ ꯍꯧꯖꯤꯛ꯫ ꯑꯁꯤꯒ ꯊꯨꯝꯒ ꯇꯧꯅ ꯁꯤ ꯄꯦꯁ꯭ꯠ ꯇꯧꯅ ꯑꯦꯈꯥꯟ ꯁ꯭ꯇꯦꯞꯅ, ꯑꯗꯩ ꯑꯃ ꯁ꯭ꯇꯦꯞꯅ ꯁꯤ ꯍꯧꯖꯤꯛ ꯉꯥꯏꯍꯥꯛ ꯂꯧꯊꯣꯛꯑ ꯑꯩ ꯉꯧꯔꯅꯤ꯫ ꯍꯦꯜꯂꯣ ꯃꯌꯥꯝ, ꯃꯌꯥꯝꯕꯨ ꯈꯨꯔꯨꯝꯖꯔꯤ꯫ ꯁꯣ ꯃꯌꯥꯝ, ꯉꯁꯤꯗꯤ ꯃꯌꯥꯝꯗ ꯌꯨꯅꯤꯛ ꯑꯣꯏꯕ ꯔꯦꯁꯤꯄꯤ ꯑꯃ ꯄꯨꯅ ꯂꯥꯛꯀꯦ꯫ ꯔꯦꯁꯤꯄꯤ ꯍꯥꯏꯗꯤ ꯃꯌꯥꯝ, ꯆꯥꯛ ꯍꯤꯟꯖꯥꯡ ꯊꯣꯡꯕꯩ ꯅꯠꯇꯦ ꯍꯥꯏꯕ꯫ ꯑꯩꯈꯣꯏ ꯅꯨꯡꯊꯤꯟ ꯇꯨꯝ ꯍꯧꯒꯠꯄꯩ ꯃꯈꯥꯗ ꯍꯩ ꯆꯥꯅꯤꯡꯉꯤ ꯍꯥꯏꯕ, ꯍꯩ ꯆꯥꯅꯤꯡꯕꯅꯤ꯫ ꯁꯣ ꯑꯩꯈꯣꯏꯒꯤ ꯍꯩ ꯆꯥꯕꯗꯤ ꯑꯩꯈꯣꯏ ꯀꯃꯥꯏꯅ ꯇꯧꯔꯤ? ꯑꯁꯨꯝ ꯊꯨꯝ ꯃꯣꯔꯣꯛ ꯃꯦꯠꯂꯒ ꯁꯨꯝ ꯆꯥꯕꯅꯤ ꯍꯥꯏꯕ꯫ ꯁꯣ ꯃꯌꯥꯝ, ꯉꯁꯤꯗꯤ ꯃꯌꯥꯝꯗ ꯑꯩ ꯌꯨꯅꯤꯛ ꯑꯣꯏꯕ ꯄꯣꯔꯛꯀꯦ꯫ ꯑꯗꯨꯃꯥꯏꯅ ꯊꯨꯝ ꯃꯣꯔꯣꯛ ꯃꯦꯠꯇꯕꯤꯗ, ꯆꯥꯗꯕꯤꯗ ꯑꯩꯈꯣꯏ ꯕꯪꯒ꯭ꯂꯥꯗꯦꯁꯤ ꯁ꯭ꯇꯥꯏꯜꯗ ꯀꯃꯥꯏꯅ ꯊꯨꯝ ꯃꯣꯔꯣꯛ ꯃꯦꯠꯅ ꯆꯥꯏ ꯍꯩꯁꯦ ꯑꯗꯨ ꯌꯦꯡꯍꯟꯒꯦ꯫ ꯑꯩꯅ ꯉꯁꯤ ꯇꯧꯗꯣꯔꯤꯕ, ꯑꯩꯈꯣꯏꯒꯤ ꯕ꯭ꯂꯣꯒ ꯁꯦꯝꯗꯣꯔꯤꯁꯦ, ꯑꯁꯤꯁꯦ ꯃꯨꯛꯇꯣꯛꯁꯦ ꯑꯩꯅ ꯇ꯭ꯋꯤꯁ ꯁ꯭ꯇꯥꯏꯜꯗ ꯑꯩꯅ ꯀꯩꯅꯣ ꯇꯧꯗꯣꯏꯅꯤ, ꯑꯩꯈꯣꯏ ꯊꯨꯝ ꯃꯣꯔꯣꯛ ꯃꯦꯠꯇꯣꯏꯅꯤ꯫ ꯑꯩꯈꯣꯏꯒꯤ ꯕꯦꯡꯒꯣꯂꯤꯁꯤꯡꯅ ꯀꯃꯥꯏꯅ ꯇꯧꯔꯤ, ꯀꯃꯥꯏꯅ ꯊꯨꯝ ꯃꯣꯔꯣꯛ ꯃꯦꯠꯂꯤ, ꯑꯗꯩ ꯑꯃꯈꯛ ꯁ꯭ꯇꯥꯏꯜꯅ ꯑꯩꯈꯣꯏꯒꯤ ꯇ꯭ꯔꯥꯏꯕꯦꯜꯁꯤꯡꯅ, ꯑꯇꯣꯞꯄ ꯍꯥꯎꯁꯤꯡ ꯀꯩꯀꯔꯥꯛꯅ, ꯆꯥꯛꯃꯥ ꯍꯣꯏ ꯀꯩꯀꯔꯥꯛꯅ ꯀꯃꯥꯏꯅ ꯍꯩꯁꯦ ꯊꯨꯝ ꯃꯣꯔꯣꯛ ꯃꯦꯠꯂꯒ ꯆꯥꯏ, ꯁ꯭ꯇꯥꯏꯜ ꯑꯅꯤꯗ ꯉꯁꯤ ꯃꯌꯥꯝꯗ ꯑꯩꯅ ꯉꯁꯤꯒꯤ ꯔꯦꯁꯤꯄꯤꯁꯦ ꯌꯦꯡꯍꯟꯗꯣꯏꯅꯤ ꯍꯥꯏꯕ꯫ ꯗꯤꯐ꯭ꯔꯦꯟ ꯑꯣꯏꯒꯅꯤ꯫ ꯑꯩꯗꯤ ꯍꯧꯖꯤꯛꯇꯩꯅ ꯇꯤꯟ ꯌꯣꯠꯂꯦ ꯍꯥꯏꯕ, ꯍꯩꯗꯣ ꯆꯥꯅꯤꯡꯕꯩꯗꯃꯛꯀꯤ꯫ ꯁꯣ ꯑꯗꯨꯒꯗꯤ ꯃꯌꯥꯝ, ꯑꯩ ꯑꯃꯈꯛꯀ ꯋꯥ ꯑꯃꯒ ꯍꯥꯏꯖꯒꯦ꯫ ꯑꯁꯤꯅꯦ ꯑꯩꯈꯣꯏ ꯏꯕꯣꯛꯅ ꯍꯥꯏꯕ ꯋꯥꯔꯤꯅꯤ ꯍꯥꯏꯕ꯫ ꯑꯩꯈꯣꯏ ꯏꯕꯣꯛꯁꯦ ꯌꯥꯝꯅ ꯍꯩ ꯌꯥꯝꯅ ꯆꯥꯏ ꯍꯥꯏꯕ꯫ ꯑꯩꯈꯣꯏ ꯏꯕꯣꯛꯅꯁꯨ ꯑꯁꯨꯝ ꯍꯥꯏꯕꯤꯔꯛꯑꯦ, ꯑꯩꯈꯣꯏꯒꯤ ꯆꯍꯤ ꯈꯨꯗꯤꯡ ꯑꯁꯨꯝ ꯑꯩꯈꯣꯏ ꯏꯕꯣꯛꯅ ꯍꯥꯏ ꯍꯥꯏꯕ, ꯑꯩꯈꯣꯏꯒꯤ ꯁꯤꯖꯅꯦꯜ ꯐꯪꯕ ꯍꯩꯁꯤꯡꯁꯦ, ꯑꯁꯤ ꯃꯇꯝ ꯃꯇꯝꯒꯤ ꯊꯣꯛꯂꯛꯄ ꯍꯩꯁꯤꯡꯁꯦ ꯆꯥꯎ, ꯏꯁꯥꯒꯤꯗꯃꯛꯇ ꯌꯥꯝꯅ ꯀꯥꯟꯅꯕꯅꯤ꯫ ꯑꯗꯨꯅ ꯑꯩꯈꯣꯏꯒꯤ ꯃꯇꯝ ꯃꯇꯝꯗ ꯊꯣꯛꯄꯤꯔꯛꯄ, ꯍꯧꯖꯤꯛ ꯃꯇꯝꯗ ꯀꯥꯡꯂꯦꯟ ꯃꯃꯥꯡꯗ ꯀꯥꯡꯂꯦꯟ ꯂꯣꯏꯕꯥꯛꯅ ꯍꯧꯖꯤꯛ ꯐꯪꯉꯤꯕ ꯃꯨꯛꯇꯣꯛ, ꯅꯠꯇ꯭ꯔꯒ ꯁꯤꯖꯟ ꯁꯤꯖꯟꯗ ꯊꯣꯛꯂꯛꯄ ꯍꯩꯅꯧ, ꯂꯤꯆꯨ, ꯑꯃꯃꯝ ꯍꯩꯁꯤꯡꯁꯦ, ꯁꯤꯖꯟꯗ ꯊꯣꯛꯂꯛꯄ ꯍꯩꯁꯤꯡꯁꯦ ꯃꯌꯥꯝꯁꯨ ꯁꯣꯏꯗꯅ ꯆꯥꯕꯤꯌꯨ ꯍꯥꯏꯕ꯫ ꯑꯁꯤ ꯑꯩꯅ ꯅꯠꯇꯦ, ꯑꯍꯟꯁꯤꯡꯅ ꯍꯥꯏꯕ ꯋꯥꯔꯤꯅꯤ꯫ ꯏꯁꯥꯒꯤꯗꯃꯛꯇꯤ ꯀꯥꯟꯅꯩ ꯍꯥꯏꯅ꯫ ꯁꯣ ꯃꯌꯥꯝ, ꯋꯥ ꯌꯥꯝꯅ ꯁꯥꯡꯗꯕꯤꯗ ꯑꯩꯈꯣꯏ ꯔꯦꯁꯤꯄꯤꯗ ꯆꯠꯂꯁꯤ꯫ ꯑꯗꯨꯒ ꯆꯠꯂꯒ ꯃꯌꯥꯝꯅ ꯑꯩꯒꯤ ꯚꯤꯗꯤꯑꯣꯁꯦ ꯌꯦꯡꯕꯩ ꯃꯈꯥꯗ ꯃꯌꯥꯝꯅꯁꯨ ꯇ꯭ꯔꯥꯏ ꯇꯧꯕꯤꯌꯨ ꯍꯥꯏꯕ꯫ ꯀꯃꯥꯏꯅ ꯇꯧꯅ ꯇꯧꯔꯤ, ꯑꯁꯨꯃꯥꯏꯅ ꯃꯦꯠꯄꯁꯦ, ꯃꯦꯠꯅ ꯊꯨꯝ ꯃꯣꯔꯣꯛ ꯃꯦꯠꯅ ꯆꯥꯕꯁꯦ ꯍꯥꯎꯕ꯭ꯔꯥ ꯍꯥꯏꯅ꯫ ꯁꯣ ꯃꯌꯥꯝ, ꯍꯧꯖꯤꯛ ꯆꯥꯃꯤꯟꯅꯔꯁꯤ ꯊꯨꯝ ꯃꯣꯔꯣꯛ ꯃꯦꯠꯄ ꯌꯦꯡꯉꯁꯤ꯫ ꯑꯗꯨꯒ ꯃꯌꯥꯝꯁꯨ ꯁꯣꯏꯗꯅ ꯇ꯭ꯔꯥꯏ ꯇꯧ, ꯑꯗꯨꯒ ꯀꯣꯃꯦꯟꯇ ꯍꯥꯏꯕꯤꯔꯛꯎ ꯉꯁꯤꯒꯤ ꯚꯤꯗꯤꯑꯣꯁꯦ ꯀꯃꯥꯏꯅ ꯇꯧꯔꯦ ꯍꯥꯏꯅ꯫ So let's go. ꯃꯌꯥꯝ, ꯃꯌꯥꯝ, ꯑꯩ ꯑꯁꯤꯒꯤ ꯄ꯭ꯂꯦꯠꯇ ꯃꯨꯛꯇꯣꯛ ꯂꯩꯔꯦ ꯍꯥꯏꯕ꯫ ꯑꯩꯅ ꯃꯀꯨ ꯈꯣꯛꯄꯁꯤꯡꯗꯣ ꯍꯥꯐ ꯈꯛ ꯊꯝꯃꯕꯅꯤ꯫ ꯑꯁꯤꯗꯤ ꯑꯩꯒꯤ ꯑꯦꯛꯁꯄꯦꯔꯤꯃꯦꯟꯇꯦꯜ ꯑꯣꯏꯗꯣꯏꯅꯤꯅ, ꯁꯣ ꯑꯩ ꯑꯁꯤꯗ ꯈꯇꯪꯇꯪꯅꯤ ꯂꯧꯔꯦ꯫ ꯑꯁꯤꯗ ꯑꯩꯈꯣꯏꯒꯤ ꯃꯣꯔꯣꯛ ꯑꯀꯪꯕꯁꯦ ꯃꯌꯥꯝ, ꯃꯣꯔꯣꯛ ꯑꯀꯪꯕꯅ ꯇꯦꯁ ꯑꯣꯏꯕ ꯍꯦꯟꯒꯅꯤ ꯍꯥꯏꯕ꯫ ꯃꯣꯔꯣꯛ ꯑꯀꯪꯕꯁꯦ ꯑꯩ ꯊꯥꯎꯗ ꯉꯧꯊꯣꯛꯑꯦ꯫ ꯊꯥꯎꯗ ꯉꯧꯊꯣꯛꯄꯩ ꯃꯈꯥꯗ ꯊꯨꯝ ꯈꯔ ꯍꯥꯞꯄꯦ꯫ ꯑꯗꯨꯒꯗꯤ ꯍꯩꯁꯦ ꯌꯥꯝꯅ ꯁꯤꯜꯂꯗꯤ ꯃꯌꯥꯝ, ꯀꯩꯅꯣ ꯇꯧꯕ ꯌꯥꯕ, ꯑꯩꯈꯣꯏꯒꯤ ꯆꯤꯅꯤ ꯈꯔ ꯍꯥꯞꯄ ꯌꯥꯕ꯫ ꯆꯤꯅꯤꯕꯨꯗꯤ ꯂꯩ ꯂꯩꯔꯒ ꯃꯨꯛꯇꯣꯛꯁꯦ ꯑꯩꯈꯣꯏꯒꯤ ꯃꯣꯔꯣꯛ ꯌꯥꯝꯅ, ꯑꯁꯤ ꯑꯁꯤꯟꯕ ꯍꯩ ꯅꯠꯇꯕꯅꯤꯅ ꯑꯩꯅ ꯆꯤꯅꯤ ꯍꯥꯞꯇꯔꯦ ꯍꯥꯏꯕ꯫ ꯑꯁꯨꯝ ꯆꯤꯅꯤ ꯍꯥꯞꯇꯔꯁꯨ ꯌꯥꯅꯤ꯫ ꯊꯨꯝꯁꯤꯒ ꯑꯩ ꯑꯩꯈꯣꯏ ꯃꯣꯔꯣꯛ, ꯑꯩꯈꯣꯏ ꯑꯀꯪꯕꯁꯦ, ꯊꯥꯎꯗ ꯉꯧꯕ ꯃꯣꯔꯣꯛ ꯑꯀꯪꯕꯁꯦ ꯈꯔ ꯐꯖꯅ ꯇꯧꯗꯅ ꯑꯩ ꯀꯩꯅꯣ ꯇꯧꯔꯅꯤ, ꯃꯦꯠꯈꯥꯏꯔꯒꯦ꯫ ꯑꯁꯤ ꯃꯣꯔꯣꯛꯁꯦ ꯑꯅꯤ ꯍꯥꯞꯀꯦꯔꯥ, ꯑꯍꯨꯝ ꯍꯥꯞꯀꯦꯔꯥ, ꯑꯗꯨꯝ ꯃꯌꯥꯝꯅ ꯆꯥꯕꯩ ꯃꯊꯛꯇ ꯂꯩꯔꯦ ꯍꯥꯏꯕ꯫ ꯑꯩꯗꯤ ꯃꯣꯔꯣꯛꯁꯦ ꯌꯥꯝꯅ ꯆꯥꯗꯦ ꯍꯥꯏꯕ, ꯈꯔ ꯂꯤꯃꯤꯠꯇ ꯆꯥꯏ꯫ ꯆꯥꯅꯤꯡꯕ ꯃꯇꯝꯗ ꯁꯨꯝ ꯈꯔ ꯁꯥꯅ ꯆꯥꯏ ꯍꯥꯏꯕ꯫ ꯁꯣ, ꯑꯩ ꯑꯅꯤꯇꯪ ꯂꯧꯕꯅꯤ ꯑꯁꯤꯒꯤꯁꯤꯗ꯫ ꯑꯗꯩ ꯑꯁꯤꯗ ꯂꯩꯕꯁꯤꯡꯁꯦ ꯑꯁꯤ ꯑꯩ ꯂꯧꯔꯅꯤ꯫ ꯂꯧꯔꯒ ꯑꯁꯤꯁꯦ ꯈꯔ ꯃꯍꯤ ꯊꯣꯛꯅꯕꯒꯤ ꯃꯌꯥꯝ ꯅꯣꯠꯈꯥꯏꯔꯒꯦ꯫ ꯈꯔ ꯃꯍꯤ ꯊꯣꯛꯑꯗꯤ ꯍꯩ ꯃꯦꯠꯄꯗ ꯍꯥꯎꯔꯦ꯫ ꯑꯗꯨꯒꯗꯤ ꯑꯩꯁꯨ ꯐꯥꯔꯁꯇ ꯈꯜꯂꯝꯃꯤ ꯍꯥꯏꯕ, ꯍꯩꯁꯦ ꯁꯤꯟꯒꯗꯔꯥ, ꯆꯤꯅꯤ ꯍꯥꯞꯁꯤꯔꯥ ꯍꯥꯟꯅ꯫ ꯆꯤꯅꯤ ꯑꯉꯧꯕꯁꯨ ꯂꯩꯅ ꯂꯩ, ꯑꯗꯨꯒ ꯑꯩ ꯅꯍꯥꯟ ꯕꯖꯥꯔ ꯆꯠꯂꯨꯕ ꯃꯇꯝꯗ ꯆꯤꯅꯤ ꯑꯉꯥꯡꯕ, ꯑꯐꯕ ꯆꯤꯅꯤ ꯑꯉꯥꯡꯕ, ꯐ꯭ꯔꯦꯁ ꯑꯣꯏꯕ ꯑꯩꯈꯣꯏꯒꯤ ꯈꯦꯖꯨꯔ ꯆꯤꯅꯤ ꯍꯥꯏꯅ ꯍꯥꯏ, ꯑꯗꯨ ꯂꯩꯔꯛꯏ ꯍꯥꯏꯕ ꯑꯩꯅ꯫ ꯂꯩꯔꯁꯨ ꯍꯥꯞꯇꯔꯦ, ꯀꯔꯤꯒꯤꯅꯣ ꯍꯥꯏꯗꯤ ꯆꯤꯅꯤ ꯑꯁꯨꯝ ꯊꯨꯝꯕꯅꯤꯅ ꯑꯗꯨꯒꯤꯗꯃꯛꯀꯤ꯫ ꯁꯣ ꯃꯌꯥꯝ, ꯑꯁꯤ ꯑꯩ ꯂꯣꯏꯔꯦ꯫ ꯊꯨꯝꯅꯦ, ꯑꯗꯨꯗꯩ ꯀꯣꯟꯅ ꯃꯣꯔꯣꯛ ꯑꯀꯪꯕꯒ ꯇꯧꯗꯅ ꯃꯦꯠꯈꯥꯏꯔꯦ꯫ ꯑꯗꯨꯒꯗꯤ ꯃꯌꯥꯝ ꯑꯁꯨꯃꯥꯏꯅꯅꯦ ꯃꯦꯠꯈꯥꯏꯕꯗ, ꯑꯁꯤꯅ ꯑꯩꯅ ꯃꯦꯠꯈꯥꯏꯔꯤꯁꯦ ꯕꯦꯡꯒꯣꯂꯤ ꯁ꯭ꯇꯥꯏꯜꯗꯅꯤ꯫ ꯑꯁꯤꯒꯤ ꯇꯦꯁꯁꯦ ꯈꯔ ꯄꯣꯔꯛꯀꯦ ꯍꯥꯏꯔꯗꯤ, ꯑꯩꯈꯣꯏꯒꯤ ꯊꯥꯎꯁꯦꯡꯁꯦ, ꯇꯦꯁꯇꯣ꯫ ꯊꯥꯎꯁꯦꯡꯁꯦ ꯃꯌꯥꯝ ꯑꯁꯤ ꯈꯇꯪ ꯍꯥꯞꯄꯗꯤ ꯑꯩꯈꯣꯏꯒꯤ ꯇꯦꯁꯁꯦ, ꯃꯍꯥꯎꯁꯦ ꯍꯦꯜꯂꯦ꯫ ꯃꯌꯥꯝ, ꯑꯩꯒꯤ ꯑꯁꯤꯗ ꯍꯩ ꯃꯦꯠꯄ ꯂꯣꯏꯔꯦ꯫ ꯑꯁꯤꯅ ꯑꯩꯈꯣꯏꯒꯤ ꯕꯦꯡꯒꯣꯂꯤ ꯁ꯭ꯇꯥꯏꯜꯗ ꯍꯩ ꯃꯦꯠꯄꯅꯤ, ꯃꯨꯛꯇꯣꯛ ꯃꯦꯠꯄ꯫ ꯑꯗꯨꯒ ꯑꯁꯤꯁꯤꯅ ꯆꯥꯛꯃꯥ ꯍꯥꯏꯔꯗꯤ ꯑꯇꯣꯞꯄ ꯑꯩꯈꯣꯏ ꯇ꯭ꯔꯥꯏꯕꯦꯜꯁꯤꯡꯒꯤ ꯃꯣꯏꯒꯤ ꯔꯦꯁꯤꯄꯤꯗ ꯃꯦꯠꯄꯅꯤ ꯍꯥꯏꯕ꯫ ꯁꯣ, ꯑꯩ ꯍꯧꯖꯤꯛ ꯃꯌꯥꯝꯗ ꯇꯦꯁ ꯇꯧꯔꯒ ꯌꯦꯡꯍꯟꯒꯦ꯫ ꯑꯁꯤꯗ ꯉꯁꯥꯏ ꯑꯩꯈꯣꯏꯒꯤ ꯍꯥꯞꯄ ꯃꯣꯔꯣꯛꯁꯤꯡꯗꯣ ꯇꯣꯉꯥꯟꯅ ꯈꯥꯏꯗꯣꯛꯅ ꯊꯝꯖꯈ꯭ꯔꯦ꯫ ꯑꯩꯗꯤ ꯃꯣꯔꯣꯛ ꯌꯥꯝꯅ ꯆꯥꯕ ꯍꯩꯇꯦ ꯍꯥꯏꯕ꯫ ꯍꯥꯎꯕꯅ꯫ ꯁꯤꯜꯂꯦ, ꯁꯤꯜꯂꯦ꯫ ꯍꯧꯖꯤꯛ ꯃꯌꯥꯝ, ꯑꯩ ꯍꯧꯖꯤꯛ ꯁꯦꯀꯦꯟꯁꯦ ꯑꯩꯈꯣꯏꯒꯤ ꯑꯁꯤ ꯇ꯭ꯔꯥꯏ ꯇꯧꯔꯒꯦ꯫ ꯑꯩꯈꯣꯏꯒꯤ ꯇ꯭ꯔꯦꯗꯤꯁꯅꯦꯜ, ꯑꯩꯈꯣꯏꯒꯤ ꯇ꯭ꯔꯥꯏꯕꯦꯜꯁꯤꯡꯅ ꯑꯩꯈꯣꯏꯒꯤ ꯃꯦꯠꯄ ꯑꯁꯨꯃꯥꯏꯅ ꯑꯁꯤ ꯇꯦꯁꯁꯦ ꯀꯃꯥꯏꯅ ꯑꯣꯏ ꯍꯥꯏꯅ꯫ ꯑꯁꯤ ꯍꯥꯎꯋꯤ ꯃꯌꯥꯝ꯫ ꯃꯌꯥꯝꯗ ꯍꯧꯖꯤꯛꯀꯤ ꯑꯁꯤꯒꯤ ꯄꯦꯁꯁꯦ, ꯑꯁꯤꯒꯤ ꯄꯦꯁ ꯑꯁꯤ ꯂꯩꯔꯝꯗꯕ ꯆꯥꯏ꯫ ꯂꯩꯇ꯭ꯔꯒꯅ ꯑꯁꯤꯁꯦ ꯑꯩꯈꯣꯏꯒꯤ ꯕꯪꯒ꯭ꯂꯥꯗꯦꯁꯇ ꯂꯩꯔꯤꯕ ꯇ꯭ꯔꯥꯏꯕꯦꯜꯁꯤꯡꯅꯇ ꯆꯥꯕꯅꯦꯕ꯫ ꯁꯣ, ꯃꯌꯥꯝꯅ ꯖꯨꯗꯤ ꯂꯩꯇ꯭ꯔꯒ ꯑꯁꯤꯒꯤ ꯁꯦꯝ ꯐ꯭ꯂꯦꯕꯔ ꯕꯥ ꯁꯦꯝ ꯇꯦꯁꯁꯦ ꯂꯧꯅꯤꯡꯉꯦ ꯍꯥꯏꯔꯗꯤ ꯑꯩꯈꯣꯏ ꯈꯥꯖꯤꯡ ꯃꯆꯥꯗꯣ, ꯈꯥꯖꯤꯡ ꯃꯆꯥꯁꯦ ꯃꯌꯥꯝꯅ ꯐꯖꯅ ꯄꯦꯁ ꯇꯧꯊꯣꯛꯑꯣ ꯍꯥꯏꯕ꯫ ꯑꯩꯈꯣꯏꯒꯤ ꯁꯨꯔꯒꯅꯦ, ꯁꯨꯔꯒ ꯃꯌꯥꯝꯅ ꯑꯁꯨꯝ ꯑꯗꯨꯗꯣ ꯌꯨꯁ ꯇꯧꯕ ꯌꯥꯅꯤ ꯍꯥꯏ, ꯌꯨꯁ ꯇꯧꯕ ꯌꯥꯅꯤ꯫ ꯕꯠ ꯑꯁꯦꯡꯕꯒꯤ ꯍꯥꯏꯔꯗꯤ ꯃꯌꯥꯝ, ꯑꯩꯅ ꯕꯦꯡꯒꯣꯂꯤ ꯁ꯭ꯇꯥꯏꯜꯗ, ꯑꯩꯈꯣꯏꯒꯤ ꯕꯪꯒꯥꯂꯤ ꯁ꯭ꯇꯥꯏꯜꯗ ꯑꯩꯈꯣꯏꯒꯤ ꯍꯧꯖꯤꯛꯀꯤ ꯑꯩꯈꯣꯏꯒꯤ ꯃꯨꯛꯇꯣꯛꯁꯦ ꯃꯦꯠꯂꯤꯁꯦ, ꯑꯁꯤꯗꯒꯤ ꯍꯦꯟꯅ ꯍꯧꯖꯤꯛ ꯑꯩꯅ ꯆꯥꯛꯃꯥꯁꯤꯡꯅ ꯑꯁꯨꯃꯥꯏꯅ ꯃꯦꯠꯄꯁꯦ ꯑꯁꯤꯅ ꯍꯦꯜꯂꯤ ꯍꯥꯏꯕ ꯑꯁꯦꯡꯕꯒꯤ ꯍꯥꯎꯕꯗꯤ꯫ ꯁꯣ, ꯑꯃꯨꯛꯀ ꯆꯥꯈꯤꯒꯦ ꯃꯌꯥꯝ꯫ ꯃꯌꯥꯝꯅ ꯑꯩꯈꯣꯏꯅ ꯔꯦꯒꯨꯂꯔ ꯑꯩꯈꯣꯏꯒꯤ ꯊꯨꯝ ꯃꯣꯔꯣꯛ ꯃꯦꯠꯄꯁꯦ ꯍꯩ ꯆꯥꯕꯗ ꯑꯁꯤꯁꯦ ꯈꯤꯇꯪ ꯆꯦꯟꯖ ꯇꯧꯔꯦꯗꯅ, ꯑꯩꯅ ꯉꯁꯤ ꯌꯦꯡꯍꯜꯂꯤꯕ ꯔꯦꯁꯤꯄꯤ ꯑꯅꯤꯁꯦ ꯃꯌꯥꯝꯅꯁꯨ ꯑꯁꯨꯝ ꯁꯣꯏꯗꯅ ꯑꯩꯈꯣꯏꯒꯤ ꯌꯨꯝꯗ ꯇ꯭ꯔꯥꯏ ꯇꯧꯕꯤꯌꯨ ꯍꯥꯏꯕ꯫ ꯇꯧꯔꯒ ꯀꯣꯟꯅ ꯑꯩꯈꯣꯏꯒꯤ ꯀꯃꯥꯏꯅ ꯑꯣꯏ, ꯀꯃꯥꯏꯅ ꯑꯩꯈꯣꯏꯒꯤ ꯍꯩ ꯄꯨꯝꯅꯃꯛꯇꯁꯨ ꯇ꯭ꯔꯥꯏ ꯇꯧꯕ ꯌꯥꯅꯤ ꯃꯌꯥꯝꯅ꯫ ꯑꯗꯣ ꯉꯁꯤꯒꯤ ꯕ꯭ꯂꯣꯒ ꯑꯁꯤꯗ ꯑꯣꯏꯅ ꯂꯣꯏꯁꯤꯜꯂꯒꯦ꯫ ꯑꯗꯨꯒ ꯃꯊꯪꯗ ꯑꯅꯧꯕ ꯕ꯭ꯂꯣꯒ ꯄꯨꯔꯛꯀꯅꯤ, ꯑꯅꯧꯕ ꯑꯅꯧꯕ ꯔꯦꯁꯤꯄꯤꯁꯨ ꯁꯣꯏꯗꯅ ꯃꯌꯥꯝꯗ ꯁꯤꯌꯥꯔ ꯇꯧꯕꯤꯔꯛꯀꯦ꯫ ꯑꯩꯈꯣꯏ ꯕꯪꯒ꯭ꯂꯥꯗꯦꯁꯇ ꯕꯦꯡꯒꯣꯂꯤꯁꯤꯡꯅ ꯆꯥꯕ, ꯑꯇꯣꯞꯄ ꯇ꯭ꯔꯥꯏꯕꯦꯜꯁꯤꯡꯅ ꯀꯔꯤ ꯆꯥꯏ, ꯑꯩꯈꯣꯏ ꯕꯪꯒ꯭ꯂꯥꯗꯦꯁꯀꯤ ꯃꯤꯇꯩꯒꯤ ꯔꯦꯁꯤꯄꯤꯁꯤꯡ ꯄꯨꯝꯅꯃꯛ ꯁꯣꯏꯗꯅ ꯁꯤꯌꯥꯔ ꯇꯧꯕꯤꯔꯛꯀꯦ꯫ ꯁꯣ, ꯉꯁꯤꯒꯤ ꯑꯣꯏꯅ ꯂꯣꯏꯁꯤꯜꯂꯒꯦ ꯃꯌꯥꯝ꯫ ꯕꯥꯏ ꯕꯥꯏ꯫